ꯃꯅꯤꯄꯨꯔꯗ ꯂꯩꯔꯤꯕ ꯒꯣꯚꯔꯟꯃꯦꯟꯠꯀꯤ ꯑꯦꯖꯦꯟꯠ ꯀꯌꯥ, NCBꯅ, ꯑꯦꯛꯁꯥꯏꯖꯅ, ꯂꯩꯔꯤꯕ ꯑꯩꯈꯣꯏꯒꯤ ꯅꯥꯕꯅ, ꯗꯤꯄꯥꯔꯠꯃꯦꯟꯠ ꯀꯌꯥꯅ ꯄꯨꯕ ꯉꯝꯗꯕ, ꯄꯨꯊꯣꯛꯄ ꯉꯝꯗꯕ, ꯑꯟꯖꯨꯃꯟ ꯅꯤꯂꯝ ꯄꯥꯔꯠꯅꯔꯅ ꯀꯥꯅꯤꯒꯤ ꯃꯦꯅꯨꯐꯦꯛꯆꯔ ꯕ꯭ꯔꯥꯎꯟ ꯁꯨꯒꯔ ꯁꯨꯝꯃꯤꯕꯁꯤꯡꯒꯤ ꯃꯦꯆꯤꯟ ꯊꯨꯒꯥꯏꯕ ꯍꯥꯟꯕꯁꯦ ꯑꯟꯖꯨꯃꯟ ꯅꯤꯂꯝꯅꯤ꯫ ꯑꯟꯖꯨꯃꯟ ꯅꯤꯂꯝꯅ ꯃꯐꯝ ꯑꯍꯨꯝꯗ ꯊꯨꯒꯥꯏꯔꯕ, ꯐꯥꯒꯠꯂꯕ, NCBꯒꯤ ꯍꯦꯗꯀ꯭ꯋꯥꯔꯇꯔ ꯗꯤꯜꯂꯤꯗꯒꯤ ꯑꯦꯋꯥꯔꯗ ꯄꯤꯔꯛꯈ꯭ꯔꯕ ꯑꯁꯤꯒꯤ ꯃꯇꯨꯡꯗꯅꯤ ꯑꯩꯈꯣꯏꯒꯤ ꯂꯩꯔꯤꯕ ꯑꯦꯖꯦꯟꯁꯤꯁꯤꯡꯅ ꯑꯥꯔꯃꯤꯅ ꯑꯃꯁꯨꯡ NCB ꯅꯠꯇ꯭ꯔꯒ ꯅꯥꯕꯅ, ꯀꯃꯥꯟꯗꯣꯅ, ꯄꯨꯂꯤꯁꯁꯤꯡꯅ ꯑꯩꯈꯣꯏ ꯁꯤꯒꯤ ꯊꯨꯒꯥꯏꯕ ꯍꯧꯈꯤꯕꯁꯤ꯫ ꯁꯥꯒꯩ ꯁꯦꯡꯅ ꯑꯁꯤꯒꯨꯝꯕ ꯋꯥꯐꯝ ꯀꯌꯥꯗꯒꯤ ꯑꯩꯈꯣꯏꯅ ꯐꯣꯡꯅ ꯎꯠꯂꯦ ꯑꯃꯁꯨꯡ ꯈꯪꯉꯦ꯫ ꯑꯩꯈꯣꯏꯒꯤ CSOꯁꯤꯡꯁꯦ ꯑꯗꯨꯛ ꯌꯥꯝꯅ ꯑꯩꯈꯣꯏꯒꯤ ꯂꯝꯗꯝ ꯑꯁꯤꯗꯁꯨ ꯗꯔꯀꯥꯔ ꯂꯩ꯫ ꯇꯧꯕꯇꯕꯨ ꯊꯃꯣꯏ ꯁꯦꯡꯅ ꯊꯕꯛ ꯇꯧꯕ ꯗꯔꯀꯥꯔ ꯂꯩ꯫ ꯑꯩꯈꯣꯏ ꯊꯃꯣꯏ ꯁꯦꯡꯅ ꯇꯧꯃꯤꯟꯅꯕꯒ ꯂꯣꯏꯅꯅ ꯑꯩꯈꯣꯏꯒꯤ ꯏꯔꯝꯗꯝ ꯃꯅꯤꯄꯨꯔꯁꯤꯗ ꯄꯤꯁ ꯑꯣꯏꯅ, ꯄꯤꯁ ꯑꯃꯁꯨꯡ ꯌꯨꯅꯤꯇꯤ ꯐꯪꯅꯅꯕꯒꯤꯗꯃꯛꯇ ꯃꯇꯝ ꯈꯨꯗꯤꯡꯃꯛꯇ ꯊꯕꯛ ꯄꯥꯏꯈꯠꯃꯤꯟꯅꯁꯤ ꯍꯥꯏꯕꯁꯤ ꯃꯦꯁꯦꯖ ꯑꯃ ꯄꯨꯝꯅꯃꯛꯇ ꯄꯤꯖꯔꯤ꯫ ꯍꯧꯖꯤꯛ ꯍꯧꯖꯤꯛꯀꯤ ꯂꯩꯔꯤꯕ ꯃꯇꯝ ꯑꯁꯤꯗꯤ ꯑꯩꯈꯣꯏꯅ ꯍꯤꯁꯇ꯭ꯔꯤ ꯐꯥꯀꯠꯂ ꯌꯦꯡꯕ ꯃꯇꯝꯗ ꯉꯁꯤꯗꯒꯤ ꯆꯍꯤ 1400 ꯃꯃꯥꯡꯗ ꯁꯪꯁꯥꯔ ꯑꯁꯤꯗ ꯂꯩꯔꯝꯕ ꯃꯇꯝ ꯑꯗꯣ ꯃꯥꯒꯤ ꯃꯥꯒꯤ ꯑꯅꯤꯡꯕ ꯑꯃꯒꯤ ꯃꯇꯨꯡ ꯏꯟꯅ ꯑꯅꯤꯡꯕ ꯃꯤ ꯃꯇꯥꯡꯗ ꯑꯉꯥꯡ ꯈꯪꯗꯦ, ꯑꯍꯟ ꯈꯪꯗꯦ, ꯍꯅꯨ ꯈꯪꯗꯦ, ꯍꯔꯥ ꯈꯪꯗꯦ, ꯅꯨꯄꯤ ꯈꯪꯗꯦ, ꯐꯥꯅꯤꯡꯕ ꯃꯇꯝꯗ ꯐꯥꯏ, ꯇꯥꯟꯊꯣꯛꯅꯤꯡꯕ ꯃꯇꯝꯗ ꯇꯥꯟꯊꯣꯛꯏ꯫ ꯌꯨꯝ ꯍꯦꯛꯇ ꯃꯩ ꯊꯥꯗꯣꯛꯏ꯫ ꯃꯥꯒꯤ ꯃꯆꯥ ꯃꯁꯨ ꯃꯔꯤ ꯃꯇꯥ ꯀꯔꯤ ꯑꯣꯏꯒꯅꯤ ꯈꯪꯗꯦ꯫ ꯁꯤꯒꯤ ꯆꯩꯊꯦꯡ ꯃꯌꯥꯝ ꯑꯁꯤꯅ ꯑꯩꯈꯣꯏꯒꯤ ꯏꯊꯛꯇ ꯑꯃ ꯁꯤꯠꯇ ꯅꯠꯇꯅ ꯉꯁꯤ ꯑꯩꯈꯣꯏꯒꯤ ꯑꯍꯜꯅ ꯍꯧꯖꯤꯛ ꯃꯥꯡꯗ ꯊꯝꯕꯤꯕ ꯁꯨꯃꯥꯏꯅ ꯃꯥꯒꯤ ꯃꯥꯒꯤ ꯑꯆꯧꯕ ꯑꯣꯏꯅꯕꯒꯤꯗꯃꯛ, ꯄꯩꯁꯥ ꯄꯥꯏꯕ ꯑꯣꯏꯅꯕꯒꯤꯗꯃꯛ, ꯑꯔꯤꯡꯕ ꯑꯣꯏꯅꯕꯒꯤꯗꯃꯛꯇ ꯁꯃꯥꯖꯗ, ꯁꯣꯁꯤꯌꯦꯜꯗ ꯑꯃꯅ ꯌꯥꯗꯕ ꯑꯗꯨꯒꯨꯝꯕ ꯊꯕꯛ ꯀꯌꯥꯗꯁꯨ ꯍꯧꯖꯤꯛ ꯆꯪꯁꯤꯜꯂꯤ꯫ ꯍꯥꯏꯔꯤꯕ ꯊꯕꯛꯁꯤꯡ ꯑꯁꯦ ꯑꯩꯈꯣꯏ ꯄꯨꯝꯅꯃꯛꯄꯨ ꯁꯦꯝꯕꯤꯔꯤꯕ ꯑꯜꯂꯥꯍ ꯃꯄꯨꯅ ꯑꯃꯁꯨꯡ ꯏꯁꯣꯔꯅꯅꯤ꯫ ꯑꯩꯈꯣꯏꯅ ꯇꯧꯒꯅꯨ, ꯃꯤꯑꯣꯏꯕꯕꯨ ꯃꯥꯡꯍꯟꯕ, ꯃꯤꯑꯣꯏꯕꯕꯨ ꯑꯗꯨꯒꯨꯝꯕ ꯆꯩꯊꯦꯡ ꯄꯤꯕ, ꯑꯗꯨꯒꯨꯝꯕ ꯊꯕꯛ ꯇꯧꯒꯅꯨ꯫ ꯑꯩ ꯃꯤꯑꯣꯏꯕ ꯑꯩꯈꯣꯏꯗꯤ ꯅꯪꯒꯤ ꯈꯨꯠꯀꯤ ꯃꯔꯛꯇꯒꯤ, ꯅꯪꯒꯤ ꯆꯤꯟꯗꯒꯤ, ꯅꯪꯒꯤ ꯃꯤꯠꯇꯒꯤ, ꯅꯪꯒꯤ ꯈꯣꯡꯗꯒꯤ ꯀꯅꯥꯒꯨꯝꯕ ꯑꯃꯠꯇ ꯑꯋꯥꯕ ꯄꯤꯗꯕ ꯍꯥꯏꯔꯤꯕ ꯑꯊꯥꯞ ꯑꯗꯣ, ꯑꯗꯨꯒꯨꯝꯕ ꯀꯦꯔꯦꯛꯇꯔ, ꯑꯗꯨꯒꯨꯝꯕ ꯗꯤꯁꯤꯄ꯭ꯂꯤꯟ ꯑꯗꯣ, ꯃꯗꯨꯗ ꯍꯤꯡꯉꯨ ꯍꯥꯏꯕꯁꯦ ꯑꯩꯈꯣꯏ ꯄꯨꯝꯅꯃꯛꯄꯨ ꯁꯤꯟꯕꯤꯔꯤꯕ ꯃꯍꯥꯛꯀꯤ ꯑꯆꯧꯕ ꯑꯣꯔꯗꯔꯅꯤ ꯑꯩꯈꯣꯏ ꯌꯥꯊꯪꯅꯤ꯫ ꯋꯥꯡꯃꯗ ꯑꯩꯈꯣꯏ ꯊꯕꯛ ꯇꯧꯔꯦ꯫ ꯍꯧꯖꯤꯛꯀꯤ ꯋꯥꯡꯃꯗ ꯊꯕꯛ ꯇꯧꯕꯅ ꯃꯔꯝ ꯑꯣꯏꯔꯒ ꯍꯧꯖꯤꯛꯇꯤ ꯑꯀꯤꯕꯒꯤ ꯃꯁꯛ ꯑꯣꯏꯔꯦ꯫ ꯑꯩꯈꯣꯏ ꯏꯊꯛꯇ ꯑꯩꯈꯣꯏ ꯄꯨꯝꯅꯃꯛꯄꯨ ꯁꯦꯝꯕꯤꯔꯤꯕ ꯃꯄꯨ ꯃꯍꯥꯛꯀꯤ ꯃꯥꯏꯀꯩꯗꯒꯤ ꯑꯩꯈꯣꯏꯗ ꯄꯅꯤꯁꯃꯦꯟ ꯑꯆꯧꯕ ꯑꯗꯨꯒꯨꯝꯕ ꯄꯅꯤꯁꯃꯦꯟ, ꯑꯗꯨꯒꯨꯝꯕ ꯑꯩꯈꯣꯏꯅ ꯃꯤꯑꯣꯏꯕꯅ ꯉꯝꯃꯔꯣꯏꯗꯕ ꯑꯗꯨꯒꯨꯝꯕ ꯄꯅꯤꯁꯃꯦꯟ ꯍꯧꯖꯤꯛꯁꯨ ꯐꯪꯉꯤ꯫ ꯇꯪꯗꯨ ꯂꯩꯇꯥꯕ ꯄꯨꯟꯁꯤ ꯃꯔꯦꯜ ꯑꯃ ꯐꯪꯗꯕꯁꯦ ꯃꯄꯨꯅ ꯑꯩꯈꯣꯏꯗ ꯄꯤꯕ ꯆꯩꯊꯦꯡꯅꯤ, ꯄꯅꯤꯁꯃꯦꯟꯅꯤ꯫ ꯁꯤꯗꯒꯤ ꯍꯦꯟꯅ ꯋꯥꯡꯕ, ꯁꯤꯗꯒꯤ ꯍꯦꯟꯅ ꯀꯟꯕ ꯑꯗꯨꯒꯨꯝꯕ ꯄꯅꯤꯁꯃꯦꯟ ꯑꯩꯈꯣꯏ ꯂꯥꯛꯄ ꯌꯥꯏ꯫ ꯂꯥꯛꯂꯤ ꯃꯐꯝ ꯀꯌꯥꯗ ꯁꯨꯅꯥꯃꯤ ꯂꯥꯛꯇꯨꯅ ꯃꯤꯑꯣꯏ ꯀꯌꯥ ꯌꯨꯝ ꯀꯩ ꯁꯝꯄꯇꯤ ꯄꯨꯝꯅꯃꯛ ꯃꯥꯡꯍꯟꯈ꯭ꯔꯦ꯫ ꯃꯈꯣꯏꯒꯤ ꯌꯨꯝꯗ ꯂꯩꯕ ꯌꯦꯟ ꯉꯥꯅꯨ ꯂꯣꯏꯅꯃꯛ, ꯖꯤꯕ ꯖꯟꯇꯨ ꯄꯨꯝꯅꯃꯛ ꯑꯋꯥꯕ ꯃꯥꯡꯍꯟꯈ꯭ꯔꯦ꯫ ꯑꯖꯥꯗ ꯀꯥꯁꯃꯤꯔꯗ ꯌꯨꯍꯥꯔ ꯍꯥꯔꯒ ꯃꯤꯑꯣꯏ ꯀꯌꯥ ꯅꯝꯁꯤꯟꯈ꯭ꯔꯦ, ꯕꯤꯜꯗꯤꯡ ꯀꯌꯥ ꯅꯤꯡꯈꯥꯏꯈ꯭ꯔꯦ꯫ ꯁꯣꯏꯅ ꯃꯔꯛ ꯃꯔꯛꯇ ꯑꯩꯈꯣꯏꯗ ꯎꯍꯜꯂꯤ꯫ ꯏꯔꯝꯗꯝ ꯃꯅꯤꯄꯨꯔ ꯑꯁꯤꯗꯁꯨ ꯑꯁꯤꯒꯨꯝꯕ ꯇꯝꯊꯤꯔꯕ ꯃꯄꯨꯒꯤ ꯃꯥꯏꯀꯩꯗꯒꯤ ꯂꯥꯛꯄ ꯄꯅꯤꯁꯃꯦꯟ ꯑꯁꯦ ꯂꯥꯛꯇꯅꯕꯒꯤꯗꯃꯛꯇ ꯑꯩꯈꯣꯏ ꯑꯗꯨꯒꯨꯝꯕ ꯊꯕꯛ ꯇꯧꯕ ꯍꯥꯏꯕꯁꯦ ꯑꯩꯈꯣꯏ ꯑꯃꯒ ꯑꯃꯒ ꯅꯨꯡꯁꯤ ꯆꯥꯟꯅꯕ ꯑꯃꯁꯨꯡ ꯑꯩꯈꯣꯏ ꯑꯆꯨꯝꯕ ꯑꯃꯁꯨꯡ ꯑꯐꯕ ꯋꯥꯈꯜꯒꯤ ꯂꯣꯏꯅꯅ ꯑꯐꯕ ꯊꯕꯛ ꯇꯧꯃꯤꯟꯅꯕ, ꯑꯩꯈꯣꯏꯒꯤ ꯏꯆꯥ ꯏꯁꯨ ꯍꯤꯡꯍꯟꯕ, ꯑꯩꯈꯣꯏꯅ ꯁꯦꯝꯒꯠꯂꯤꯕ ꯑꯩꯈꯣꯏꯒꯤ ꯏꯆꯥ ꯏꯁꯨ ꯑꯆꯧꯕ ꯑꯣꯏꯒꯗꯕꯅꯤ ꯍꯥꯏꯅ IAS ꯀꯌꯥ, IFS ꯀꯌꯥ, ꯏꯟꯖꯤꯅꯤꯌꯥꯔ ꯀꯌꯥ, ꯗꯣꯛꯇꯔ ꯀꯌꯥ ꯑꯣꯏꯍꯟꯅꯅꯕ ꯍꯥꯏꯅ ꯍꯣꯠꯅꯔꯤꯕ ꯃꯌꯥꯝꯁꯦ ꯇꯪꯗꯨ ꯂꯩꯇꯥꯕ ꯄꯨꯟꯁꯤ ꯃꯔꯦꯜ ꯑꯃꯒ ꯂꯣꯏꯅꯅ ꯃꯈꯣꯏ ꯃꯈꯣꯏꯅ ꯆꯠꯆꯔꯨꯔꯤꯕ ꯇ꯭ꯔꯦꯟ ꯅꯪꯅꯕ ꯃꯄꯨꯡ ꯐꯥꯅ ꯃꯤꯌꯥꯝꯒꯤ ꯁꯦꯕꯥ ꯇꯧꯕ ꯉꯝꯅꯅꯕꯒꯤꯗꯃꯛꯇ ꯑꯩꯈꯣꯏ ꯑꯍꯜ ꯑꯣꯏꯔꯤꯕ ꯃꯥꯡ ꯊꯥꯔꯤꯕꯁꯤ ꯑꯩꯈꯣꯏ ꯑꯆꯨꯝꯕ ꯊꯕꯛ ꯇꯧꯁꯤ, ꯑꯩꯈꯣꯏꯒꯤ ꯑꯔꯥꯟꯕ ꯋꯥꯈꯜ ꯊꯥꯗꯣꯛꯃꯤꯟꯅꯁꯤ꯫ ꯑꯩꯈꯣꯏ ꯁꯣꯏꯕ ꯃꯇꯝꯗ ꯌꯥꯝꯅ ꯐꯖꯕ ꯃꯑꯣꯡꯗ ꯍꯥꯏꯅꯔꯒ ꯅꯤꯡꯁꯤꯡꯅꯔꯒ ꯑꯩꯈꯣꯏ ꯆꯨꯝꯊꯣꯛꯃꯤꯟꯅꯕ ꯍꯥꯏꯕꯁꯦ ꯃꯁꯤ ꯑꯣꯏꯕ ꯉꯝꯅꯕ ꯍꯣꯠꯅꯁꯤ꯫ ꯍꯧꯖꯤꯛ ꯍꯧꯖꯤꯛ ꯃꯁꯤ ꯄꯨꯝꯅꯃꯛ ꯂꯥꯛꯅꯕ ꯍꯣꯠꯅꯕ ꯃꯇꯝꯗ ꯆꯩꯊꯦꯡ ꯄꯤꯔꯤꯕ ꯍꯧꯖꯤꯛꯀꯤ ꯑꯦꯟꯇꯤ ꯁꯣꯁꯤꯌꯦꯜ ꯏꯂꯤꯃꯦꯟꯠꯁꯤꯡ ꯑꯁꯦ ꯁꯦꯡꯗꯣꯛꯅꯕꯒꯤꯗꯃꯛ UFPCꯅ ꯁꯔꯀꯥꯔꯗꯁꯨ ꯂꯥꯛꯂꯦ꯫ ꯄꯥꯛꯅ ꯁꯟꯅ ꯑꯩꯈꯣꯏꯒꯤ ꯂꯩꯃꯤꯟꯅꯔꯤꯕ ꯃꯩꯇꯩ ꯄꯥꯉꯜꯒꯤ ꯈꯨꯟꯅꯥꯏ ꯑꯁꯤꯗ ꯂꯩꯔꯤꯕ ꯑꯩꯈꯣꯏꯒꯤ ꯃꯁꯥꯖꯤꯗ ꯂꯥꯏꯁꯪꯁꯤꯡ ꯑꯁꯤꯒꯤ ꯏꯃꯥꯝ ꯑꯣꯏꯔꯤꯕ ꯀꯃꯤꯇꯤꯒꯤ ꯄ꯭ꯔꯁꯤꯗꯦꯟꯠꯁꯤꯡ ꯑꯁꯤ ꯌꯥꯎꯕ ꯈꯨꯟꯐꯝ ꯈꯨꯟꯐꯝꯁꯤꯡꯒꯤ ꯄꯨꯟꯁꯤꯟꯅꯔꯒ ꯑꯩꯈꯣꯏ ꯃꯁꯦꯟꯁꯦ ꯀꯟꯚꯤꯟꯁ ꯇꯧꯅꯅꯕꯒꯤꯗꯃꯛ ꯌꯥꯝꯅ ꯐꯖꯕ ꯄꯨꯟꯁꯤ ꯃꯔꯦꯜꯗ ꯂꯥꯛꯅꯅꯕꯒꯤꯗꯃꯛ ꯇꯧꯔꯣꯏꯗꯕ ꯊꯕꯛ ꯑꯗꯨꯒꯨꯝꯕ ꯁꯣꯁꯤꯌꯦꯜ ꯃꯤꯗꯤꯌꯥꯗ ꯂꯥꯟꯅ ꯏꯔꯤꯕ ꯗ꯭ꯔꯒꯀꯤ ꯀꯔꯕꯥꯔ, ꯅꯨꯄꯤ ꯑꯉꯥꯡ ꯍꯨꯔꯥꯟ ꯆꯤꯟꯊꯤ ꯍꯥꯏꯔꯤꯕꯁꯤꯡꯒꯤ ꯊꯕꯛꯁꯤꯡꯁꯤ ꯇꯧꯗꯕ ꯇꯥꯔꯕꯗꯤ ꯑꯩꯅ ꯂꯥꯜꯂꯨꯗ꯭ꯔꯕꯗꯤ, ꯑꯩꯅ ꯁꯣꯏꯔꯨꯗ꯭ꯔꯕꯗꯤ, ꯂꯥꯟꯗꯕ ꯑꯩꯉꯣꯟꯗ, ꯁꯣꯏꯗꯕ ꯑꯩꯉꯣꯟꯗ, ꯀꯅꯥꯒꯨꯝꯕ ꯑꯃꯅ ꯑꯩ ꯊꯤꯕ ꯊꯥꯔꯣꯏ, ꯀꯅꯥꯒꯨꯝꯕ ꯑꯃꯅ ꯑꯩꯉꯣꯟꯗ ꯀꯔꯦꯝꯅꯕꯁꯨ ꯂꯥꯛꯑꯣꯏ, ꯀꯅꯥꯒꯨꯝꯕ ꯑꯃꯅ ꯑꯩꯕꯨ ꯂꯩꯍꯟꯅꯤꯡꯗꯕꯁꯨ ꯑꯣꯏꯔꯣꯏ, ꯀꯅꯥꯒꯨꯝꯕ ꯑꯃꯅ ꯑꯩꯉꯣꯟꯗ ꯃꯃꯤꯠꯇꯁꯨ ꯈꯥꯅ ꯌꯦꯡꯉꯣꯏ꯫ ꯑꯗꯨ ꯑꯣꯏꯕ ꯇꯥꯔꯒꯗꯤ ꯑꯩꯈꯣꯏ ꯑꯔꯥꯟꯕ, ꯑꯩꯈꯣꯏ ꯌꯥꯗꯕ, ꯑꯩꯈꯣꯏ ꯄꯨꯝꯅꯃꯛꯄꯨ ꯁꯦꯝꯕꯤꯔꯤꯕ ꯃꯄꯨ ꯑꯜꯂꯥꯍꯒꯤ ꯃꯥꯏꯀꯩꯗꯒꯤ, ꯏꯁꯣꯔꯒꯤ ꯃꯥꯏꯀꯩꯗꯒꯤ ꯇꯧꯒꯅꯨ ꯍꯥꯏꯅ ꯊꯤꯡꯍꯟꯈ꯭ꯔꯕ ꯊꯕꯛꯁꯤꯡ ꯑꯁꯦ ꯃꯁꯤ ꯑꯩꯈꯣꯏ ꯊꯥꯗꯣꯛꯃꯤꯟꯅꯁꯤ꯫